ꯃꯔꯨꯑꯣꯏꯕ ꯄꯥꯎꯗ, ꯄ꯭ꯔꯥꯏꯝ ꯃꯤꯅꯤꯁꯇꯔꯒꯤ ꯃꯅꯤꯄꯨꯔꯒꯤ ꯈꯣꯡꯆꯠ ꯑꯁꯤꯗ ꯂꯥꯟꯖꯦꯟꯅꯔꯤꯕꯁꯤꯡ ꯃꯌꯨꯝ ꯃꯌꯨꯝꯗ ꯍꯟꯖꯤꯟꯍꯟꯕꯤꯌꯨ ꯍꯥꯏꯔꯤ꯫ ꯑꯃꯗꯤ BJP North East in-charge ꯁꯝꯕꯤꯠ ꯄꯇ꯭ꯔꯒ NPP ꯑꯃꯗꯤ NPFꯀꯤ MLAꯁꯤꯡꯒ ꯉꯔꯥꯡ ꯅꯨꯃꯤꯗꯥꯡ ꯏꯝꯐꯥꯜ ꯍꯣꯇꯦꯜꯗ ꯎꯅꯈ꯭ꯔꯦ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯆꯍꯤ 2 ꯍꯦꯟꯅ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡ ꯉꯁꯤꯁꯨ ꯑꯋꯥꯕ ꯈꯨꯗꯣꯡꯆꯥꯗꯕ ꯀꯌꯥ ꯃꯥꯌꯣꯛꯅꯔꯤ꯫ ꯂꯥꯌꯦꯡꯕ ꯉꯝꯗꯕꯗꯒꯤ ꯂꯩꯈꯤꯗꯕ, ꯍꯧꯖꯤꯛ ꯍꯧꯖꯤꯛ ꯑꯅꯥꯕꯅ ꯃꯔꯝ ꯑꯣꯏꯗꯨꯅ ꯐꯃꯨꯡꯗ ꯇꯥꯔꯒ ꯂꯩꯕ, ꯑꯅꯥꯕ ꯃꯈꯜ ꯀꯌꯥ ꯌꯥꯎꯔꯛꯄꯗꯒꯤ ꯑꯋꯥꯕ ꯀꯌꯥ ꯃꯥꯌꯣꯛꯅꯕꯇ ꯅꯠꯇꯅ ꯀꯔꯝꯅ ꯐꯤꯕꯝ ꯑꯁꯤꯗ ꯃꯆꯥ ꯃꯁꯨ ꯁꯦꯝꯒꯗꯒꯦ ꯑꯃꯁꯨꯡ ꯃꯌꯨꯝ ꯃꯌꯨꯝꯗ ꯀꯔꯝꯕ ꯃꯇꯝꯗ ꯍꯟꯖꯤꯟꯒꯗꯒꯦ ꯍꯥꯏꯅ ꯈꯧꯔꯥꯡꯅ ꯉꯥꯏꯅꯍꯧꯔꯤ꯫ ꯍꯤꯔꯝ ꯑꯁꯤꯒ ꯃꯔꯤ ꯂꯩꯅꯅ IDPꯁꯤꯡꯅ ꯍꯟꯗꯛꯀꯤ ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯑꯁꯤ ꯀꯔꯝꯕ ꯈꯣꯡꯆꯠ ꯑꯣꯏꯍꯟꯅꯤꯡꯕꯒꯦ ꯍꯥꯏꯕꯒꯤ ꯃꯇꯥꯡꯗ ꯇꯣꯉꯥꯟ ꯇꯣꯉꯥꯟꯕ ꯋꯥꯐꯝ ꯀꯌꯥ ISTV ꯅ꯭ꯌꯨꯁꯇ ꯐꯣꯡꯗꯣꯔꯛꯂꯤ꯫ ꯍꯤꯔꯝꯁꯤꯗ ꯄꯥꯎꯗꯝ ꯑꯃ꯫ ꯑꯩꯅ ꯍꯧꯖꯤꯛ ꯂꯩꯖꯔꯤꯕ ꯃꯐꯝ ꯑꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯔꯤꯕ ꯐꯌꯦꯡ ꯍꯥꯏ ꯁ꯭ꯀꯨꯜ ꯔꯤꯂꯤꯐ ꯀꯦꯝꯞꯇꯅꯤ꯫ ꯍꯧꯈꯤꯕ 2023 ꯃꯦ 3ꯗꯒꯤ ꯊꯣꯔꯛꯈꯤꯕ ꯃꯅꯤꯄꯨꯔꯒꯤ ꯄꯥꯝꯗꯕ ꯊꯧꯗꯣꯛ ꯑꯁꯤꯅ ꯃꯔꯝ ꯑꯣꯏꯔꯀꯥꯟꯗ ꯃꯁꯥꯒꯤ ꯃꯔꯝꯗꯝꯗ ꯃꯤꯆꯦꯟ ꯑꯣꯏꯔꯕ ꯌꯦꯜꯍꯧꯃꯤ ꯀꯌꯥꯅ ꯍꯧꯖꯤꯛ ꯃꯐꯝ ꯑꯁꯤꯗ ꯑꯋꯥꯕ ꯀꯌꯥ ꯈꯥꯡꯉꯒ ꯍꯧꯖꯤꯛꯁꯤ ꯔꯤꯂꯤꯐ ꯀꯦꯝꯞꯇ ꯆꯍꯤ 2ꯒ ꯊꯥ 4ꯃꯨꯛ ꯑꯁꯤ ꯑꯋꯥꯕ ꯀꯌꯥ ꯈꯥꯡꯉꯒ ꯂꯩꯔꯛꯂꯦ꯫ ꯃꯐꯝ ꯑꯁꯤꯗ ISTVꯅ ꯏꯈꯪ ꯈꯪꯍꯧꯗꯅ ꯆꯪꯁꯤꯜꯂꯒ ꯌꯦꯡꯉꯨꯕ ꯃꯇꯝꯗ ꯃꯐꯝ ꯑꯁꯤꯗ ꯌꯥꯝꯅ ꯄꯨꯛꯅꯤꯡ ꯅꯨꯡꯁꯤꯅꯤꯡꯉꯥꯏ ꯑꯣꯏꯕ ꯃꯑꯣꯡꯗ ꯂꯩꯔꯝꯕ ꯊꯧꯗꯣꯛ ꯀꯌꯥ ꯊꯦꯡꯅꯔꯛꯈꯤ꯫ ꯏꯟꯗꯤꯌꯥꯒꯤ ꯑꯣꯅꯔꯦꯕꯜ ꯄ꯭ꯔꯥꯏꯝ ꯃꯤꯅꯤꯁꯇꯔꯅ ꯃꯅꯤꯄꯨꯔꯗ ꯂꯥꯛꯀꯗꯕ ꯈꯣꯡꯆꯠ ꯑꯁꯤ ꯀꯔꯝꯕ ꯃꯈꯜꯒꯤ ꯈꯣꯡꯆꯠ ꯑꯣꯏꯍꯟꯅꯤꯡꯏ ꯍꯥꯏꯕꯒꯤ ꯃꯇꯥꯡꯗꯁꯨ ISTV ꯅ꯭ꯌꯨꯁꯇ ꯃꯐꯝ ꯑꯁꯤꯗ ꯂꯩꯔꯤꯕ ꯇꯣꯉꯥꯟ ꯇꯣꯉꯥꯟꯕ ꯏꯆꯤꯜ ꯏꯅꯥꯎ, ꯏꯆꯦ ꯏꯆꯟꯁꯤꯡꯅ ꯋꯥꯐꯝ ꯀꯌꯥ ꯐꯣꯡꯗꯣꯔꯛꯂꯤ꯫ ꯑꯩꯈꯣꯏ ꯁꯨꯔꯒ ꯅꯣꯝꯃꯒ ꯑꯩꯈꯣꯏ ꯍꯤꯡꯖꯔꯨꯒꯦ, ꯑꯊꯨꯕ ꯃꯇꯝꯗ ꯑꯩꯈꯣꯏꯒꯤ ꯌꯨꯝ ꯆꯥꯛꯏꯕꯁꯦ, ꯁꯤ ꯍꯥꯟꯅ ꯑꯍꯥꯟꯕꯅ ꯑꯩꯈꯣꯏ ꯑꯁꯤ ꯁꯥꯔꯒ ꯑꯩꯈꯣꯏꯕꯨ ꯍꯟꯖꯤꯜꯍꯟꯕꯤꯌꯨ ꯍꯥꯏꯕꯁꯦ ꯑꯩꯈꯣꯏ ꯊꯝꯖꯒꯦ ꯃꯣꯗꯤꯗ꯫ ꯑꯗꯨꯅ ꯃꯣꯗꯤꯅꯁꯨ ꯄꯨꯛꯅꯤꯡ ꯆꯪꯕꯤꯔꯛꯀꯅꯤ ꯍꯥꯏꯕꯒꯤ ꯑꯩꯈꯣꯏꯒꯤ ꯊꯥꯖꯕ ꯌꯥꯝ ꯋꯥꯡꯅ ꯂꯩ꯫ ꯑꯩꯈꯣꯏ ꯇꯁꯦꯡꯅ ꯌꯥꯝ ꯋꯥꯔꯦ꯫ ꯆꯍꯤ 2.5, 3 ꯐꯥꯗꯧꯔꯕꯁꯦ ꯑꯩꯈꯣꯏ ꯄꯩꯁꯥ ꯂꯨꯄꯥ ꯑꯃ ꯑꯩꯈꯣꯏ ꯇꯥꯟꯗꯦꯕ꯫ ꯁꯤꯅ ꯑꯩꯈꯣꯏꯅ ꯇꯥꯟꯗꯦꯗꯅ ꯁꯔꯀꯥꯔꯅ ꯋꯥꯠꯇꯅꯕ ꯑꯩꯈꯣꯏꯗ ꯄꯤꯊꯕꯤꯔꯛꯄꯁꯨ ꯅꯠꯇꯦꯕ, ꯑꯩꯈꯣꯏꯒꯤ ꯁꯤꯗꯅꯕꯒꯤ ꯈꯔ ꯄꯤꯊꯔꯛꯄꯅꯦꯕ꯫ ꯁꯤꯅ ꯑꯩꯈꯣꯏꯒꯤꯗꯤ ꯄꯨꯟꯁꯤꯗ ꯑꯩꯈꯣꯏ ꯏꯆꯥ ꯏꯁꯨ ꯁꯦꯝꯒꯗꯕ ꯋꯥꯠꯂꯤ, ꯌꯥꯝ ꯋꯥꯠꯂꯤ ꯑꯩꯈꯣꯏꯒꯤ ꯍꯤꯡꯒꯗꯕ ꯄꯨꯟꯁꯤꯗ꯫ ꯁꯤꯅ ꯑꯩꯈꯣꯏ ꯆꯦꯡ ꯍꯋꯥꯏꯁꯤ ꯈꯔ ꯆꯥꯔꯒ ꯁꯨꯝ ꯄꯨꯟꯁꯤ ꯆꯨꯞꯄ ꯑꯩꯈꯣꯏ ꯂꯩꯌꯨ ꯍꯥꯏꯕ꯭ꯔꯥ? ꯑꯩꯈꯣꯏ ꯂꯩꯅꯤꯡꯗ꯭ꯔꯦ꯫ ꯑꯩꯈꯣꯏ ꯌꯨꯝꯗ ꯑꯊꯨꯕ ꯃꯇꯝꯗ ꯍꯟꯖꯤꯜꯍꯟꯕꯤꯌꯨ꯫ ꯑꯩꯈꯣꯏꯒꯤ ꯌꯨꯝ ꯃꯩ ꯆꯥꯛꯈ꯭ꯔꯤꯕꯁꯦ ꯑꯊꯨꯕ ꯃꯇꯝ ꯁꯥꯕꯤꯌꯨ, ꯁꯤꯅꯦ ꯑꯩꯈꯣꯏ ꯍꯥꯏꯖꯅꯤꯡꯉꯤ꯫ ꯒꯣꯔꯃꯦꯟꯅ ꯑꯩꯈꯣꯏꯕꯨ ꯆꯦꯡ ꯆꯥꯛ ꯍꯋꯥꯏ ꯀꯩ ꯀꯩ ꯆꯥꯅꯕ ꯊꯛꯅꯕꯕꯨꯗꯤ ꯄꯤ ꯍꯥꯏꯕ, ꯑꯩꯈꯣꯏꯒꯤ ꯑꯗꯨꯛꯀꯤ ꯃꯇꯤꯛ ꯋꯥꯏ꯫ ꯍꯥꯏꯕꯗꯤ ꯑꯩꯈꯣꯏꯒꯤ ꯏꯆꯥꯁꯤꯡ ꯁ꯭ꯀꯨꯜ ꯆꯠꯍꯟꯕ, ꯑꯗꯨꯒꯤ ꯄ꯭ꯔꯣꯕ꯭ꯂꯦꯝ, ꯑꯅꯥ ꯂꯥꯏꯌꯦꯡꯒꯤ ꯄ꯭ꯔꯣꯕ꯭ꯂꯦꯝ, ꯑꯅꯥꯕꯁꯦ ꯒꯣꯔꯃꯦꯟꯅ ꯌꯦꯡꯕꯤ ꯄꯤꯕꯤ, ꯗꯣꯛꯇꯔ ꯀꯩ ꯀꯩ ꯊꯥ ꯈꯨꯗꯤꯡꯒꯤ ꯑꯗꯨꯝ ꯆꯦꯛꯑꯞ ꯅꯨꯡꯇꯤꯒꯤ ꯂꯥꯛꯑꯦ꯫ ꯑꯗꯨ ꯑꯣꯏꯔꯁꯨ ꯏꯃꯥꯔꯖꯦꯟꯁꯤꯒꯤ ꯂꯥꯛꯄ ꯍꯥꯏꯕ ꯑꯃ ꯂꯩꯗꯅꯀꯣ, ꯑꯗꯨ ꯃꯇꯥꯡꯗ ꯍꯤꯗꯥꯛ ꯂꯩꯅꯕ ꯀꯔꯤ ꯇꯧꯅꯕ ꯑꯩꯈꯣꯏ ꯑꯗꯨꯝ ꯄꯩꯁꯥꯒꯤ ꯄ꯭ꯔꯣꯕ꯭ꯂꯦꯝꯁꯦ ꯑꯗꯨꯛꯀꯤ ꯃꯇꯤꯛ ꯂꯩ꯫ ꯑꯗꯨ ꯃꯊꯛꯇ ꯑꯩꯈꯣꯏꯁꯦ ꯒꯣꯔꯃꯦꯟꯅ ꯑꯩꯈꯣꯏꯒꯤ ꯁꯦꯟꯊꯣꯛ ꯂꯝꯕꯤ ꯑꯣꯏꯕ ꯀꯩꯝꯇ ꯁꯤꯟꯕꯤꯗꯕ ꯈꯨꯡꯒꯪ ꯑꯣꯏꯕꯅꯤꯅ ꯑꯩꯈꯣꯏꯅ ꯅꯣꯡ ꯐꯥꯗꯣꯛ ꯃꯤꯒꯤ ꯍꯖꯤꯔꯥꯒꯨꯝꯕ ꯁꯨꯔꯨ, ꯑꯗꯨꯒꯨꯝꯕꯗꯒꯤ ꯍꯦꯟꯅ ꯊꯕꯛ ꯂꯩꯖꯗꯕꯒꯤ ꯅꯨꯡꯇꯤꯒꯤ ꯄꯩꯁꯥ ꯊꯣꯛꯅꯕ ꯂꯩꯇꯕꯅꯤꯅ ꯌꯥꯝ ꯋꯥꯏ꯫ ꯑꯩꯈꯣꯏ ꯂꯥꯟ ꯆꯦꯜꯂꯛꯑꯒꯁꯨ ꯏꯆꯥꯁꯤꯡꯁꯦ ꯃꯤꯒ ꯃꯤ ꯃꯥꯟꯅꯅꯕ ꯃꯤ ꯑꯣꯏꯅꯕ ꯁꯦꯝꯕꯗ ꯑꯩꯈꯣꯏ ꯑꯗꯨꯛꯀꯤ ꯃꯇꯤꯛ ꯋꯥꯖꯩ꯫ ꯑꯗꯨꯝ ꯒꯣꯔꯃꯦꯟ ꯁ꯭ꯀꯨꯜꯗꯤ ꯂꯩ, ꯅꯣꯏ ꯒꯣꯔꯃꯦꯟ ꯁ꯭ꯀꯨꯜꯗ ꯀꯥꯕ ꯌꯥꯗ꯭ꯔꯥ ꯍꯥꯏꯔꯛꯀꯅꯤ꯫ ꯑꯗꯨꯏꯁꯨ ꯒꯣꯔꯃꯦꯟꯒꯤ ꯁ꯭ꯀꯨꯜ ꯍꯥꯏꯕꯁꯦ ꯃꯤ ꯈꯨꯗꯤꯡꯃꯛꯅ ꯂꯣꯏ ꯈꯪꯉꯝꯒꯅꯤ꯫ ꯁꯤꯗ ꯄ꯭ꯔꯥꯏꯃꯥꯔꯤꯒꯤ ꯑꯣꯖꯥ ꯋꯥꯠꯄ ꯈꯣꯠꯄ ꯑꯗꯨꯃꯥꯏꯅ ꯇꯧꯔꯒ ꯑꯩꯈꯣꯏ ꯄ꯭ꯔꯥꯏꯚꯦꯠ ꯁ꯭ꯀꯨꯜ ꯑꯁꯤ ꯑꯅꯛꯄꯗ ꯑꯗꯨꯝ ꯊꯥꯕꯅꯦ꯫ ꯑꯗꯣ ꯑꯁꯨꯝꯕ ꯊꯧꯗꯣꯛ ꯑꯁꯤꯅ ꯃꯔꯝ ꯑꯣꯏꯔꯒ ꯃꯁꯥꯒꯤ ꯃꯔꯝꯗꯝꯗ ꯃꯤꯆꯦꯟ ꯑꯣꯏꯗꯨꯅ ꯔꯤꯂꯤꯐ ꯀꯦꯝꯞꯇ ꯂꯩꯔꯤꯕ ꯌꯦꯜꯍꯧꯃꯤ ꯏꯆꯤꯜ ꯏꯅꯥꯎꯁꯤꯡ ꯑꯁꯤꯅ ꯊꯦꯡꯅꯔꯤꯕ ꯑꯋꯥꯕ ꯀꯌꯥ ꯑꯁꯤ ꯍꯟꯗꯛꯀꯤ ꯚꯥꯔꯠꯀꯤ ꯑꯣꯅꯔꯦꯕꯜ ꯄ꯭ꯔꯥꯏꯝ ꯃꯤꯅꯤꯁꯇꯔ ꯈꯣꯡꯆꯠ ꯑꯁꯤꯅ ꯂꯥꯛꯄꯗ ꯁꯥꯟꯇꯤ ꯄꯨꯔꯛꯄꯒ ꯂꯣꯏꯅꯅ ꯃꯈꯣꯏ ꯃꯈꯣꯏꯒꯤ ꯃꯌꯨꯝꯗ ꯍꯟꯖꯤꯟꯕꯒ ꯂꯣꯏꯅꯅ ꯃꯈꯣꯏꯒꯤ ꯁꯦꯟꯊꯣꯛ ꯂꯝꯕꯤ ꯑꯃ ꯊꯝꯃꯝꯕ ꯃꯥꯏꯀꯩ ꯀꯌꯥꯗꯒꯤ ꯐꯣꯡꯗꯣꯛꯅꯔꯛꯂꯦ꯫ ISTV ꯄꯥꯎꯒꯤꯗꯃꯛꯇ ꯖꯤ ꯒꯒꯟ ꯁꯔꯃꯒ ꯂꯣꯏꯅꯅ ꯄꯥꯎꯗꯝꯖꯔꯤꯕ ꯀꯨꯃꯥꯔꯖꯤꯠ ꯋꯥꯍꯦꯡꯕꯝ, ꯏꯝꯐꯥꯜ ꯋꯦꯁ ꯗꯤꯁꯇ꯭ꯔꯤꯛ, ꯐꯌꯦꯡ ꯍꯥꯏ ꯁ꯭ꯀꯨꯜ꯫ ꯉꯔꯥꯡ ꯏꯝꯐꯥꯜꯗ ꯊꯨꯡꯂꯈꯤꯕ BJP north east in-charge ꯁꯝꯕꯤꯠ ꯄꯇ꯭ꯔꯒ NPP ꯑꯃꯗꯤ NPFꯀꯤ MLAꯁꯤꯡꯒ ꯉꯔꯥꯡ ꯅꯨꯃꯤꯗꯥꯡ ꯏꯝꯐꯥꯜ ꯍꯣꯇꯦꯜꯗ ꯎꯅꯈ꯭ꯔꯦ꯫ ꯊꯥ ꯑꯁꯤꯒꯤ 13ꯗ ꯃꯅꯤꯄꯨꯔꯗ ꯂꯥꯛꯀꯗꯧꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯈꯣꯡꯆꯠ ꯑꯁꯤ ꯌꯦꯡꯂꯒ ꯊꯝꯕꯥꯜ ꯁꯪꯂꯦꯟꯗ BJPꯒꯤ MLAꯁꯤꯡ ꯎꯅꯈ꯭ꯔꯕ ꯃꯇꯨꯡꯗ ꯄꯥꯔꯇꯤ ꯑꯁꯤꯒ ꯆꯠꯃꯤꯟꯅꯔꯤꯕ NPP ꯑꯃꯁꯨꯡ NPFꯀꯤ MLAꯁꯤꯡꯒ ꯑꯃꯨꯛ ꯎꯅꯈꯤꯕꯅꯤ꯫ ꯎꯅꯕ ꯑꯁꯤꯗ ꯄ꯭ꯔꯥꯏꯝ ꯃꯤꯅꯤꯁꯇꯔꯒꯤ ꯈꯣꯡꯆꯠ ꯑꯁꯤ ꯃꯄꯨꯡ ꯐꯥꯍꯟꯅꯕ MLAꯁꯤꯡꯅ ꯍꯣꯠꯅꯕꯤꯅꯕ ꯁꯝꯕꯤꯠ ꯄꯇ꯭ꯔꯅ ꯄꯨꯛꯅꯤꯡ ꯆꯤꯡꯁꯤꯟꯈꯤ꯫ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯃꯐꯝꯁꯤꯡꯗꯒꯤ ꯂꯥꯜꯍꯧꯂꯨꯞ ꯃꯔꯤꯒꯤ ꯀꯥꯗꯔ ꯃꯔꯤ ꯐꯥꯔꯦ ꯍꯥꯏꯔꯤ꯫ ꯄꯨꯂꯤꯁ ꯀꯟꯇ꯭ꯔꯣꯜ ꯔꯨꯝꯗꯒꯤ ꯐꯪꯕ ꯄꯥꯎꯗ ꯊꯥ ꯑꯁꯤꯒꯤ 10ꯗ ꯂꯪꯊꯕꯥꯜ ꯀꯨꯟꯖ ꯃꯌꯥꯏ ꯂꯩꯀꯥꯏꯗꯒꯤ ꯄ꯭ꯔꯤꯄꯥꯛꯀꯤ ꯀꯥꯗꯔ ꯂꯥꯡꯄꯣꯛꯂꯥꯛꯄꯝ ꯁꯅꯥꯇꯣꯝꯕ, ꯆꯍꯤ 41, ꯃꯁꯥꯒꯤ ꯃꯌꯨꯝꯗꯒꯤ ꯐꯥꯒꯠꯈꯤ꯫ ꯃꯉꯣꯟꯗꯒꯤ ꯃꯦꯒꯥꯖꯤꯟ ꯌꯥꯎꯕ 9mm pistol ꯑꯃ ꯐꯪꯈꯤ꯫ ꯅꯨꯃꯤꯠ ꯑꯁꯤꯃꯛꯇꯗ ꯇꯤꯡꯒ꯭ꯔꯤ ꯂꯝꯈꯥꯏꯗꯒꯤ RPF PLAꯒꯤ ꯀꯥꯗꯔ ꯑꯃꯁꯨ ꯐꯥꯒꯠꯈꯤ꯫ ꯐꯥꯒꯠꯂꯕ ꯃꯤꯑꯣꯏ ꯑꯁꯤꯒꯤ ꯃꯃꯤꯡ ꯈꯨꯟꯗ꯭ꯔꯥꯛꯄꯝ ꯃꯥꯂꯪꯕ, ꯆꯍꯤ 50, ꯑꯋꯥꯡ ꯋꯥꯕꯒꯥꯏ ꯑꯋꯥꯡ ꯂꯩꯀꯥꯏꯗꯒꯤꯅꯤ꯫ ꯁꯨꯅꯨ ꯁꯤꯐꯥꯏ ꯑꯋꯥꯡ ꯂꯩꯀꯥꯏꯗꯒꯤ ꯀꯣꯏꯔꯦꯟꯅ ꯂꯨꯆꯤꯡꯕ UNLFꯀꯤ ꯀꯥꯗꯔꯅꯤ ꯍꯥꯏꯕ ꯑꯣꯏꯅꯥꯝ ꯅꯥꯎꯕꯤ ꯃꯩꯇꯩ, ꯆꯍꯤ 29, ꯃꯁꯥꯒꯤ ꯃꯌꯨꯝꯗꯒꯤ ꯐꯥꯒꯠꯈꯤ꯫ ꯊꯥ ꯑꯁꯤꯒꯤ 9ꯗ ꯋꯥꯡꯈꯩ ꯑꯟꯗ꯭ꯔꯣ ꯄꯥꯔꯀꯤꯡꯗꯒꯤ KCP ꯇꯥꯏꯕꯪꯉꯥꯟꯕꯒꯤ ꯀꯥꯗꯔ ꯅꯤꯡꯊꯧꯖꯝ ꯁꯨꯅꯤꯜ, ꯆꯍꯤ 28, ꯆꯨꯔꯥꯆꯥꯟꯄꯨꯔꯒꯤ ꯁꯥꯏꯀꯣꯠ ꯖꯤꯑꯣꯟ ꯚꯦꯡꯗꯒꯤ ꯍꯧꯖꯤꯛꯅ ꯃꯣꯏꯔꯥꯡ ꯂꯥꯏꯁꯣꯏ ꯆꯤꯡꯈꯥꯗ ꯂꯩꯕ ꯃꯤꯑꯣꯏ ꯑꯁꯤ ꯐꯥꯒꯠꯈꯤ ꯍꯥꯏꯔꯤ꯫ ꯉꯁꯤꯒꯤ ꯂꯨꯆꯤꯡꯕꯁꯤꯡꯅ ꯂꯝꯌꯥꯟꯕ ꯏꯔꯥꯕꯣꯠꯀꯨꯝꯅ ꯃꯔꯩꯕꯥꯛ ꯃꯔꯝꯗꯝ ꯅꯨꯡꯁꯤꯔꯝꯂꯕꯗꯤ ꯍꯧꯖꯤꯛ ꯊꯣꯛꯂꯤꯕ ꯏꯔꯥꯡ ꯑꯁꯤ ꯊꯣꯛꯂꯝꯂꯣꯏ ꯍꯥꯏꯅ ꯀꯪꯂꯩ ꯌꯦꯜꯍꯧ ꯆꯩꯉꯥꯛꯀꯤ ꯄ꯭ꯔꯁꯤꯗꯦꯟꯠ ꯅꯣꯡꯊꯣꯝꯕꯝ ꯁꯅꯥꯍꯜꯅ ꯍꯥꯏꯈ꯭ꯔꯦ꯫ ꯉꯁꯤ ꯀꯪꯂꯩ ꯌꯦꯜꯍꯧ ꯆꯩꯉꯥꯛ ꯑꯃꯗꯤ ꯂꯩꯀꯣꯟ ꯑꯄꯔ ꯄ꯭ꯔꯥꯏꯃꯥꯔꯤ ꯁ꯭ꯀꯨꯜ ꯀꯣꯡꯕ ꯃꯈꯥ ꯅꯥꯟꯗꯩꯕꯝ ꯂꯩꯀꯥꯏꯅ ꯄꯨꯟꯅ ꯁꯤꯟꯗꯨꯅ 129ꯁꯨꯕ ꯏꯔꯥꯕꯣꯠ ꯅꯤꯡꯁꯤꯡ ꯊꯥꯕꯨꯝ ꯊꯧꯔꯝ ꯂꯝꯌꯥꯟꯕ ꯏꯔꯥꯕꯣꯠꯅ ꯕꯔꯃꯥꯗ ꯈꯣꯡꯗꯥꯈꯤꯕ ꯅꯨꯃꯤꯠ ꯊꯧꯔꯝꯗ ꯍꯥꯏꯈꯤꯕꯅꯤ꯫ ꯊꯧꯔꯝ ꯑꯗꯨꯗ ꯎꯆꯦꯛꯀꯣꯟ ꯅꯣꯡꯆꯨꯞ ꯒ꯭ꯔꯥꯝ ꯄꯟꯆꯥꯌꯠꯀꯤ ꯄ꯭ꯔꯙꯥꯟ ꯀꯣꯟꯁꯝ ꯃꯨꯅꯤꯟꯗ꯭ꯔꯣꯟ, ꯀꯪꯂꯩ ꯌꯦꯜꯍꯧ ꯆꯩꯉꯥꯛꯀꯤ ꯄ꯭ꯔꯁꯤꯗꯦꯟꯠ ꯅꯣꯡꯊꯣꯝꯕꯝ ꯁꯅꯥꯍꯜ, ꯂꯩꯀꯣꯟ ꯑꯄꯔ ꯄ꯭ꯔꯥꯏꯃꯥꯔꯤ ꯁ꯭ꯀꯨꯜꯒꯤ ꯍꯦꯗꯃꯥꯁꯇꯔ ꯋꯥꯡꯂꯦꯝꯕꯝ ꯒꯣꯕꯤꯟ, ꯋꯥꯔꯗ ꯅꯝꯕꯔ 1 ꯎꯆꯦꯛꯀꯣꯟ ꯅꯣꯡꯆꯨꯞ GPꯒꯤ ꯃꯦꯝꯕꯔ ꯑꯃꯥꯛꯆꯝ ꯁꯅꯥꯍꯟꯕꯤ ꯑꯃꯁꯨꯡ ꯀꯪꯂꯩ ꯌꯦꯜꯍꯧ ꯆꯩꯉꯥꯛꯀꯤ ꯑꯦꯗꯚꯥꯏꯖꯔ ꯁꯣꯔꯥꯏꯁꯝ ꯔꯇꯟꯁꯨ ꯁꯔꯨꯛ ꯌꯥꯈꯤ꯫ ꯀꯪꯂꯩ ꯌꯦꯜꯍꯧ ꯆꯩꯉꯥꯛꯀꯤ ꯄ꯭ꯔꯁꯤꯗꯦꯟꯠ ꯅꯣꯡꯊꯣꯝꯕꯝ ꯁꯅꯥꯍꯜꯅ ꯂꯝꯌꯥꯟꯕ ꯏꯔꯥꯕꯣꯠꯅ ꯃꯅꯤꯄꯨꯔꯗ ꯂꯩꯕ ꯌꯥꯗ꯭ꯔꯕ ꯃꯇꯝꯗꯨꯗ ꯕꯔꯃꯥꯗ ꯈꯣꯡꯗꯥꯈꯤꯕ ꯅꯨꯃꯤꯠ ꯑꯁꯤꯒꯤ ꯑꯣꯏꯕꯅ ꯊꯧꯔꯝ ꯑꯁꯤ ꯄꯥꯡꯊꯣꯛꯄꯅꯤ꯫ ꯂꯝꯌꯥꯟꯕ ꯑꯁꯤꯅ ꯃꯔꯩꯕꯥꯛ ꯃꯔꯝꯗꯝꯕꯨ ꯅꯨꯡꯁꯤꯖꯕ ꯑꯃꯗꯤ ꯖꯥꯠ ꯕꯤꯖꯥꯠ ꯈꯥꯏꯗꯅ ꯃꯥꯟꯅꯕ ꯈꯨꯟꯅꯥꯏ ꯑꯃ ꯁꯦꯝꯅꯕ ꯍꯣꯠꯅꯔꯝꯕ ꯑꯗꯨꯒꯨꯝꯅ ꯉꯁꯤꯒꯤ ꯃꯤꯌꯥꯝꯒꯤ ꯂꯨꯆꯤꯡꯕꯁꯤꯡ ꯑꯁꯤꯅ ꯏꯔꯥꯕꯣꯠꯀꯤ ꯇꯨꯡ ꯏꯟꯗꯨꯅ ꯍꯣꯠꯅꯔꯝꯕ ꯇꯥꯔꯕꯗꯤ ꯑꯩꯈꯣꯏꯅ ꯋꯥꯔꯤꯕ ꯑꯃꯒ ꯑꯃꯒ ꯅꯨꯡꯁꯤꯅꯗꯕ ꯑꯁꯤ ꯊꯣꯛꯂꯝꯂꯣꯏ ꯍꯥꯏꯈꯤ꯫ ꯇꯨꯡꯗ ꯂꯥꯏꯀꯣꯟ ꯑꯄꯔ ꯄ꯭ꯔꯥꯏꯃꯥꯔꯤ ꯁ꯭ꯀꯨꯜꯒꯤ ꯃꯍꯩꯔꯣꯏꯁꯤꯡꯅ ꯂꯝꯌꯥꯟꯕ ꯏꯔꯥꯕꯣꯠꯅ ꯏꯔꯝꯕ ꯑꯋꯥꯕ ꯑꯍꯤꯡꯒꯤ ꯑꯃꯝꯕ ꯀꯣꯛꯇꯨꯅ ꯅꯤꯡꯇꯝꯕꯒꯤ ꯅꯨꯃꯤꯠ ꯂꯥꯛꯂꯦ ꯏꯁꯩꯒꯤ ꯇꯥꯟꯊꯥꯗ ꯈꯨꯠꯊꯦꯛ ꯎꯠꯈꯤ꯫ ꯑꯩꯈꯣꯏ ꯃꯅꯤꯄꯨꯔꯗ ꯂꯩꯔꯤꯕ ꯑꯩꯈꯣꯏꯒꯤ ꯏꯔꯩꯆꯥꯁꯤꯡꯁꯤꯅ ꯇꯨꯡꯏꯟꯅꯔꯒ ꯃꯥꯟꯅꯕ ꯈꯨꯟꯅꯥꯏ ꯑꯃ ꯁꯦꯝꯅꯕꯒꯤꯗꯃꯛꯇ ꯃꯥꯅ ꯁꯤꯗꯩꯁꯤꯗ ꯃꯅꯤꯄꯨꯔꯁꯤꯗꯗꯤ ꯂꯩꯕ ꯌꯥꯗ꯭ꯔꯕꯅꯤꯅ, ꯂꯩꯕ ꯌꯥꯗꯕꯗꯨꯗ ꯃꯥꯅ ꯂꯩꯕ ꯌꯥꯗ꯭ꯔꯒꯁꯨ ꯑꯩꯈꯣꯏ ꯕꯔꯃꯥꯗꯒꯤ ꯄꯥꯎ ꯊꯥꯔꯛꯇꯅ ꯃꯅꯤꯄꯨꯔ ꯏꯃꯥ ꯂꯩꯕꯥꯛꯀꯤꯗꯃꯛ ꯀꯃꯥꯏꯅ ꯇꯧꯗꯅ ꯆꯥꯎꯈꯠꯀꯅꯤ, ꯀꯃꯥꯏꯅ ꯇꯧꯗꯅ ꯃꯥꯟꯅꯕ ꯈꯨꯟꯅꯥꯏ ꯄꯨꯔꯛꯀꯅꯤ, ꯀꯃꯥꯏꯅ ꯇꯧꯗꯅ ꯑꯃꯠꯇ ꯄꯨꯜꯂꯛꯀꯅꯤ ꯍꯥꯏꯕꯒꯤ ꯋꯥꯈꯜꯂꯣꯟꯁꯤꯗ ꯃꯥꯅ ꯕꯔꯃꯥꯗ ꯂꯩꯔꯒꯁꯨ ꯇꯧꯕꯤꯔꯛꯄꯁꯦ, ꯁꯤꯒꯤ ꯃꯥꯕꯨ ꯅꯤꯡꯁꯤꯡꯕ ꯑꯣꯏꯅ, ꯃꯥꯒꯤ ꯋꯥꯈꯜꯂꯣꯟ ꯑꯗꯨꯕꯨ ꯑꯆꯨꯝꯕ ꯑꯁꯤꯕꯨ ꯅꯤꯡꯁꯤꯡꯖꯕ ꯑꯣꯏꯅ ꯑꯩꯈꯣꯏ ꯉꯁꯤꯒꯤ ꯄꯥꯂꯟ ꯑꯁꯤ ꯄꯥꯡꯊꯣꯛꯆꯕꯅꯤ꯫ ꯏꯔꯥꯕꯣꯠꯇꯨꯅ ꯀꯠꯊꯣꯛꯄ, ꯊꯃꯣꯏ ꯁꯦꯡꯅ ꯀꯠꯊꯣꯛꯄꯁꯤ ꯂꯩꯔꯝꯃꯒꯗꯤ ꯑꯩꯈꯣꯏ ꯍꯧꯖꯤꯛ ꯇꯪꯗꯨ ꯂꯩꯇꯥꯗꯅ ꯆꯣꯏꯖꯥꯏꯅꯔꯒ ꯑꯃꯅ ꯑꯃꯒꯤ ꯋꯥ ꯇꯥꯅꯗꯗꯅ, ꯑꯩꯈꯣꯏ ꯑꯉꯝ ꯑꯊꯧꯕꯨ ꯑꯣꯏꯔꯣ, ꯄ꯭ꯔꯖꯥꯁꯤꯡꯕꯨ ꯑꯣꯏꯔꯣ, ꯄꯨꯟꯅ ꯇꯥꯟꯅꯗꯅ ꯑꯃꯅ ꯍꯥꯏꯔꯦ, ꯑꯃꯅ ꯇꯥꯗꯦ, ꯑꯃꯅ ꯍꯥꯏꯕ ꯁꯤ ꯇꯧꯗ꯭ꯔꯤꯕꯁꯦ, ꯍꯧꯖꯤꯛ ꯇꯧꯗꯅ ꯂꯩꯔꯤꯕꯁꯦ, ꯏꯔꯥꯕꯣꯠꯀꯨꯝꯕ ꯊꯃꯣꯏ ꯁꯦꯡꯕ ꯀꯠꯊꯣꯛꯄꯁꯤ ꯂꯩꯔꯝꯃꯒꯗꯤ ꯉꯁꯤꯒꯤ ꯑꯩꯈꯣꯏꯒꯤ ꯏꯃꯥ ꯂꯩꯕꯥꯛ ꯑꯁꯤꯅ ꯌꯥꯝ ꯅꯨꯡꯁꯤꯅꯅ ꯑꯃꯒ ꯑꯃꯒ ꯃꯣꯠ ꯇꯤꯟꯅꯅ ꯑꯃꯒ ꯑꯃꯒ ꯃꯇꯦꯡ ꯄꯥꯡꯅꯗꯅ ꯌꯥꯝ ꯆꯥꯎꯅ ꯆꯥꯎꯈꯠꯃꯤꯟꯅꯕ ꯂꯩꯕꯥꯛ ꯑꯃ ꯑꯣꯏꯔꯝꯒꯅꯤ ꯍꯥꯏꯕꯁꯤ ꯊꯝꯖꯩ꯫ ꯃꯩ ꯂꯥꯛꯇꯕ ꯑꯃꯁꯨꯡ ꯁ꯭ꯇꯦꯟꯕꯥꯏ ꯖꯦꯅꯦꯔꯦꯇꯔ ꯌꯥꯗꯕꯗꯒꯤ ꯉꯁꯤ ꯑꯌꯨꯛ ꯄꯨꯡ 8ꯒ ꯃꯤꯅꯤꯠ 50ꯗꯒꯤ 10ꯒ ꯃꯤꯅꯤꯠ 45 ꯐꯥꯎꯕ ISTV ꯅꯦꯠꯋꯥꯔꯛꯀꯤ ꯁꯤꯒꯅꯦꯜ ꯄꯤꯕ ꯉꯝꯈꯤꯗ꯭ꯔꯦ꯫ ꯃꯁꯤꯒꯤꯗꯃꯛ ISTV ꯅꯦꯠꯋꯥꯔꯛꯀꯤ ꯃꯥꯏꯀꯩꯗꯒꯤ ꯅꯨꯡꯉꯥꯏꯇꯕ ꯐꯣꯡꯗꯣꯛꯆꯔꯤ, ꯂꯣꯏꯅꯅ ꯀꯁꯇꯃꯔꯁꯤꯡꯅ ꯋꯥꯔꯧꯕꯤꯗꯅꯕ ꯅꯤꯡꯁꯤꯡꯖꯔꯤ꯫ ꯄꯥꯎꯒꯤ ꯃꯔꯛꯇ ꯑꯇꯦꯟꯕ ꯕ꯭ꯔꯦꯛ ꯑꯃꯇ ꯂꯧꯖꯔꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯋꯥ! ꯁꯣꯀꯔ ꯀꯝꯄꯅꯤꯒꯤ ꯀ꯭ꯔꯥꯎꯟ ꯃꯦꯀꯔꯦꯜ꯫ ꯆꯍꯤ 50 ꯁꯨꯔꯕ ꯁꯣꯀꯔ ꯀꯝꯄꯅꯤꯒꯤ ꯀ꯭ꯔꯥꯎꯟ ꯃꯦꯀꯔꯦꯜ ꯍꯧꯖꯤꯛ ꯃꯥꯔꯀꯦꯠꯇ ꯐꯪꯕꯤꯔꯒꯅꯤ꯫ ꯃꯍꯥꯎ ꯌꯥꯝꯅ ꯂꯩꯕ, ꯄꯤꯁꯁꯨ ꯌꯥꯝ ꯆꯥꯎꯕ ꯀ꯭ꯔꯥꯎꯟ ꯃꯦꯀꯔꯦꯜꯁ ꯑꯃꯅꯤ꯫ ꯃꯌꯥꯝꯁꯨ ꯃꯍꯥꯎ ꯌꯦꯡꯕꯤꯌꯨ꯫ ꯀ꯭ꯔꯥꯎꯟ ꯃꯦꯀꯔꯦꯜ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ syrup. Free ENT screening camp from 11 September to 13 September at Shija Urban OPD, Keishampat. ꯑꯗꯣꯝꯅ ꯅꯥꯀꯣꯡ ꯇꯥꯕ ꯋꯥꯠꯂꯕ, ꯐꯠꯇꯕ ꯃꯍꯤ ꯇꯥꯔꯛꯂꯕ, ꯅꯨꯡꯉꯥꯏꯇꯕ ꯃꯈꯣꯜ ꯇꯣꯏꯅ ꯇꯥꯔꯕ, ꯅꯥꯇꯣꯟꯗꯒꯤ ꯅꯥꯍꯤ ꯇꯣꯏꯅ ꯇꯥꯔꯕ, ꯈꯅꯥꯎꯗ ꯇꯣꯏꯅ ꯅꯨꯡꯉꯥꯏꯇ꯭ꯔꯕ, ꯀꯣꯛ ꯉꯥꯎꯕꯒ ꯂꯣꯏꯅꯅ ꯍꯛꯆꯥꯡꯒꯤ ꯕꯦꯂꯦꯟꯁ ꯀꯥꯏꯔꯛꯂꯕ ꯑꯃꯁꯨꯡ ꯑꯇꯣꯞꯄ ꯃꯔꯤ ꯂꯩꯅꯕ ꯑꯅꯥꯕ ꯂꯩꯕꯤꯔꯒꯗꯤ ꯍꯥꯏꯔꯤꯕ ꯅꯨꯃꯤꯠꯁꯤꯡ ꯑꯁꯤꯗ ꯂꯦꯡꯕꯤꯔꯛꯇꯨꯅ ꯈꯨꯗꯣꯡꯆꯥꯕ ꯑꯁꯤ ꯂꯧꯕꯤꯍꯧ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ ꯑꯁꯤꯗ ꯐꯥꯎꯕꯤꯔꯛꯎ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯄꯥꯝꯕꯩꯅ ꯂꯨꯆꯤꯡꯕ UNLFꯀꯤ ꯂꯥꯟꯃꯤ ꯁꯪꯂꯨꯞ MPAꯒꯤ ꯑꯣꯐꯤꯁꯔ ꯂꯦꯐꯇꯦꯅꯦꯟꯠ ꯁꯒꯣꯜꯁꯦꯝ ꯂꯣꯏꯖꯤꯡ ꯑꯦꯂꯤꯌꯥꯁ ꯕꯣꯆꯥ ꯁꯦꯞꯇꯦꯝꯕꯔ 9ꯒꯤ ꯑꯌꯨꯛꯇ ꯃꯁꯥꯒꯤ ꯑꯅꯥꯕ ꯑꯃꯅ ꯄꯥꯔꯇꯤꯒꯤ ꯀꯤꯂꯣ ꯔꯤꯖꯟꯒꯤ ꯕꯦꯁ ꯀꯦꯝꯞ ꯑꯃꯗ ꯂꯩꯈꯤꯗ꯭ꯔꯦ ꯍꯥꯏꯔꯤ꯫ ꯂꯨꯞ ꯑꯁꯤꯒꯤ Department of Publicity and Educationꯒꯤ secretary ꯆꯔꯥꯏꯔꯣꯡꯕ ꯊꯣꯛꯆꯣꯝꯒꯤ ꯆꯦꯔꯣꯜ ꯑꯃꯗ ꯂꯣꯏꯖꯤꯡꯅ ꯂꯩꯈꯤꯗꯕꯗ ꯄꯥꯔꯇꯤ ꯑꯃꯗꯤ ꯃꯁꯤꯒꯤ ꯂꯥꯟꯃꯤ ꯁꯪꯂꯨꯞ MPAꯅ ꯂꯩꯈꯤꯗ꯭ꯔꯕ ꯅꯤꯡꯇꯝ ꯂꯥꯟꯃꯤ ꯑꯁꯤꯒꯤ ꯃꯐꯝꯗ ꯌꯥꯑꯣꯜꯒꯤ ꯏꯀꯥꯏ ꯈꯨꯝꯅꯕ ꯎꯠꯄꯒ ꯂꯣꯏꯅꯅ ꯑꯋꯥꯕ ꯐꯣꯡꯗꯣꯛꯈ꯭ꯔꯦ꯫ ꯁꯒꯣꯜꯁꯦꯝ ꯂꯣꯏꯖꯤꯡ ꯑꯄꯣꯛꯄꯒꯤ ꯃꯤꯡꯅ ꯂꯩꯈꯤꯗ꯭ꯔꯕ S ꯀꯨꯟꯖꯣ ꯑꯃꯗꯤ ꯑꯄꯣꯛꯄꯤ ꯂꯩꯈꯤꯗ꯭ꯔꯕꯤ S ꯂꯩꯔꯦꯟꯇꯣꯝꯕꯤ, ꯂꯩꯐꯝꯅ ꯂꯥꯡꯉꯊꯦꯜ ꯃꯌꯥꯏ ꯂꯩꯀꯥꯏꯗꯒꯤꯅꯤ꯫ ꯂꯣꯏꯖꯤꯡ ꯄꯥꯔꯇꯤꯒꯤ ꯑꯈꯟꯅꯕ ꯊꯕꯛ ꯑꯃꯒꯤꯗꯃꯛꯇ ꯀꯤꯂꯣ ꯔꯤꯖꯟꯒꯤ ꯕꯦꯁ ꯀꯦꯝꯞ ꯑꯃꯗ ꯁꯦꯀꯦꯟ ꯏꯟ ꯀꯃꯥꯟꯒꯤ ꯊꯧꯗꯥꯡ ꯂꯧꯗꯨꯅ ꯂꯩꯔꯛꯈꯤꯕꯅꯤ꯫ ꯂꯦꯐꯇꯦꯅꯦꯟꯠ ꯂꯣꯏꯖꯤꯡ ꯅꯍꯥ ꯑꯣꯏꯅ ꯃꯔꯩꯕꯥꯛ ꯃꯐꯨꯔꯨꯞꯄꯨ ꯅꯨꯡꯁꯤꯖꯕ, ꯏꯃꯥ ꯂꯩꯕꯥꯛꯀꯤꯗꯃꯛ ꯊꯋꯥꯏ ꯀꯠꯊꯣꯛꯄ ꯄꯥꯝꯖꯕ ꯃꯤꯑꯣꯏ ꯑꯃ ꯑꯣꯏꯅ ꯄꯥꯔꯇꯤꯗ ꯌꯥꯎꯔꯛꯈꯤ꯫ ꯃꯍꯥꯛ ꯊꯛꯁꯤ ꯈꯥꯁꯤ ꯐꯖꯕ, ꯃꯊꯧ ꯃꯁꯛ ꯈꯪꯕ, ꯄꯥꯔꯇꯤꯅ ꯁꯤꯟꯅꯕ ꯊꯧꯗꯥꯡ ꯑꯃ ꯍꯦꯛꯇ ꯄꯥꯡꯊꯣꯛꯅꯕ ꯍꯣꯠꯅꯕꯗ ꯅꯠꯇꯅ ꯄꯥꯔꯇꯤꯒꯤꯗꯃꯛ ꯃꯍꯥꯛꯀꯤ ꯄꯨꯟꯁꯤꯒꯤ ꯑꯔꯣꯏꯕ ꯃꯤꯀꯨꯞ ꯐꯥꯎꯕ ꯀꯠꯊꯣꯛꯅ ꯊꯧꯗꯥꯡ ꯂꯧꯈꯤꯕ MPAꯒꯤ ꯑꯆꯪꯕ ꯑꯣꯐꯤꯁꯥꯔ ꯑꯃꯅꯤ꯫ ꯃꯍꯥꯛꯅ ꯂꯩꯈꯤꯗꯕꯗ ꯃꯍꯥꯛꯀꯤ ꯂꯣꯏꯅꯕꯤ ꯑꯃꯁꯨꯡ ꯅꯨꯡꯁꯤꯔꯕ ꯄꯤꯛꯂꯤꯕ ꯃꯆꯥꯅꯨꯄꯤ ꯑꯅꯤ ꯑꯃꯁꯨꯡ ꯃꯆꯥꯅꯨꯄꯥ ꯑꯃ ꯊꯝꯕꯤꯔꯝꯃꯤ꯫ ꯃꯍꯥꯛꯅ ꯃꯅꯨꯡ ꯃꯇꯝ ꯆꯥꯗꯅ ꯂꯩꯈꯤꯗꯕ ꯑꯁꯤꯗ ꯃꯍꯥꯛꯀꯤ ꯏꯃꯨꯡ ꯃꯅꯨꯡ ꯑꯃꯁꯨꯡ ꯃꯔꯨꯞ ꯃꯄꯥꯡꯁꯤꯡꯅ ꯊꯦꯡꯅꯍꯧꯔꯤꯕ ꯑꯋꯥꯕꯗ UNLF ꯑꯃꯁꯨꯡ ꯃꯁꯤꯒꯤ ꯂꯥꯟꯃꯤ ꯁꯪꯂꯨꯞ MPAꯅ ꯊꯃꯣꯏ ꯁꯣꯛꯅ ꯁꯔꯨꯛ ꯌꯥꯔꯤ ꯍꯥꯏꯔꯤ꯫ Federation of Civil Society Organisation, FOCS, ꯃꯅꯤꯄꯨꯔꯒꯤ ꯁꯨꯒꯅꯨ ꯕ꯭ꯔꯥꯟꯆ ꯍꯥꯡꯗꯣꯛꯄꯒ ꯂꯣꯏꯅꯅ ꯊꯧꯃꯤꯁꯤꯡ ꯋꯥꯁꯛ ꯂꯧꯕꯒꯤ ꯊꯧꯔꯝ ꯐꯣꯛꯁꯀꯤ ꯍꯦꯗ ꯑꯣꯐꯤꯁꯇ ꯂꯨꯞ ꯑꯁꯤꯒꯤ ꯑꯦꯛꯇꯤꯚ ꯄ꯭ꯔꯁꯤꯗꯦꯟꯠ ꯕꯤ.ꯑꯦꯝ. ꯌꯥꯏꯃ ꯁꯥꯍꯅ ꯂꯧꯈ꯭ꯔꯦ꯫ ꯕ꯭ꯔꯥꯟꯆ ꯑꯁꯤꯒꯤ ꯄ꯭ꯔꯁꯤꯗꯦꯟꯠ ꯑꯣꯏꯅ ꯑꯉꯣꯝ ꯃꯅꯤꯀꯥꯟꯇ, ꯖꯦꯅꯔꯦꯜ ꯁꯦꯀ꯭ꯔꯦꯇꯔꯤ ꯑꯣꯏꯅ ꯃꯌꯥꯡꯂꯝꯕꯝ ꯅꯕꯆꯟꯗ꯭ꯔ, ꯑꯣꯔꯒꯅꯥꯏꯖꯦꯁꯟ ꯁꯦꯀ꯭ꯔꯦꯇꯔꯤ ꯑꯣꯏꯅ ꯍꯤꯖꯝ ꯅꯔꯦꯁ ꯈꯟꯈ꯭ꯔꯦ꯫ ꯅꯥꯏꯟ ꯅꯦꯁꯅꯦꯜ ꯗꯤꯐꯔꯦꯟꯠꯂꯤ ꯑꯦꯕꯜ ꯄꯔꯁꯟꯁꯤꯡꯒꯤ ꯕꯥꯁꯀꯦꯠꯕꯣꯜ ꯇꯣꯔꯅꯥꯃꯦꯟꯠꯇ ꯁꯔꯨꯛ ꯌꯥꯔꯨꯕꯤ ꯁꯛꯄ꯭ꯔꯝ ꯂꯣꯀꯦꯁꯣꯔꯤꯒꯤ ꯇꯤꯝꯅ ꯔꯅꯔ ꯑꯞꯀꯤ ꯄꯣꯖꯤꯁꯟ ꯂꯧꯔꯛꯄꯗ ꯆꯤꯉꯥꯃꯊꯛ ꯌꯪ ꯂꯔꯅꯔꯁ ꯀ꯭ꯂꯕꯀꯤ ꯃꯩꯔꯥ ꯄꯥꯏꯕꯤ ꯏꯃꯥꯁꯤꯡꯅ ꯇꯔꯥꯝꯅ ꯑꯣꯛꯇꯨꯅ ꯄꯨꯛꯅꯤꯡ ꯊꯧꯒꯠꯈ꯭ꯔꯦ꯫ ꯃꯇꯨꯡꯗꯁꯨ ꯍꯦꯟꯅ ꯃꯥꯏ ꯄꯥꯛꯄ ꯑꯣꯏꯔꯁꯅꯨ ꯍꯥꯏꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯅ ꯄꯤꯖꯔꯤ꯫ ꯄ꯭ꯔꯥꯏꯝ ꯃꯤꯅꯤꯁꯇꯔꯒꯤ ꯃꯅꯤꯄꯨꯔꯒꯤ ꯈꯣꯡꯆꯠ ꯑꯁꯤꯗ ꯂꯥꯟꯖꯦꯟꯅꯔꯤꯕꯁꯤꯡ ꯃꯌꯨꯝ ꯃꯌꯨꯝꯗ ꯍꯟꯖꯤꯟꯍꯟꯕꯤꯌꯨ ꯍꯥꯏꯔꯤ꯫ ꯑꯃꯗꯤ ꯕꯤ.ꯖꯦ.ꯄꯤ. ꯅꯣꯔꯊ ꯏꯁ꯭ꯠ ꯏꯟꯆꯥꯔꯖ ꯁꯝꯕꯤꯠ ꯄꯇ꯭ꯔꯒ ꯑꯦꯟ.ꯄꯤ.ꯄꯤ. ꯑꯃꯗꯤ ꯑꯦꯟ.ꯄꯤ.ꯑꯦꯐ.ꯀꯤ ꯑꯦꯝ.ꯑꯦꯜ.ꯑꯦꯁꯤꯡꯒ ꯉꯔꯥꯡ ꯅꯨꯃꯤꯗꯥꯡ ꯏꯝꯐꯥꯜ ꯍꯣꯇꯦꯜꯗ ꯎꯅꯈ꯭ꯔꯦ꯫ ꯍꯧꯖꯤꯛ ꯐꯥꯎꯕꯒꯤ ꯑꯣꯏꯅꯗꯤ ꯑꯥꯏ.ꯑꯦꯁ.ꯇꯤ.ꯚꯤꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫